Tondu haige haiduk luraga marai ding tholaga chi tonna tapna ai dadines yam nusiye je mana budi machan dauna khalamgani aina di ibungni khanba ngamde guire aina nusi jaraglise abemna as masaksiga dadines masa khangladi susam sangla uyararoi napsati he channa aduni tonna sibu aina ro Thamoida fauzarapane aise laibag yamna thiko ahan manung sijabase fongdong buhaw nangdana lamlanba amagi oikini khalubada amuksu hingningaktre abemna ton adumaina pukning sontagano Jacob su phai imong manung su lingi kemta watloi inauna hingleibada nungaidoini ton kapli je ai kemta pamde asing manung sibado adu khok pame Abemna, mana nang nusidraga adum na tawgadro, nang buta sing na nusibayne. Doon, tise na haiba tazo, hay na balay ba ne? Nupi ekoy na nusijaba nupada layba budi, ekoy bu nusibiba nupada layba na, hina nungay hay na ba ne? Doon na, pamsadre, kisare, homo manay nusibiba ka, pumpen bensare, ay na di agasam na marup ni kanzaruba, makapapido, layda kanda taknet fudat ke kang ni, adusu mayum da pulay, Moreda puraga pudoi Channa Moreda isan mangan bay Moreda laman komdoira Tona Nayaro tekero Angang nang ay sisilo re isan manglam lishiro Noya ni de hena sengtik sengli manupini Masil mana wari sana badu mayik sengdrabasu Mama na tara duna janga i Mem sana Tumone matam se tengle Pung tara hele Ton matam kara school chalukinu ko Tona As, ay na di heng chat ke khanjabani 4 days sure school chatrise mem sana ko na salo luhong base kuithararoi ada nupa mayumdagi ibungoga punna chapminaro tona karino ima luhong base 12 zoraga hongse hayo ay yum sida yam lehening drabo ay ngamoi ko mem sana ton namini ni humni seluraga mina thina ngangna doi saru napana su yadre Kuina thamgum si haire imana su ichabu sigi phibam sida kuina thamningdre nangbu lehening dabagi natene imagi ton miyamgi minok maisa marak sida ichabu khitada lana sandokhiba ima pamdiye ton makha tadre mapi ira chelei mamana manat jangsilaga makokda nan thabi khangba ngamlaktra ton mamada kolaga pena kapthorei ima kahino tawrisibo ai kaimta khangdiye ai jelurasu mahaga mari leina diye memsana masabu themjinbi imagi ton kaukanu se ima khangi icha leisabi oiri haiba adubu kairo leikaina di thajabiroyi sini nupigi mapok haise aina noibu matam pumna makta cheksinna ba hairido sigumbasi thoktanabani farese haukrabadi haukre hala uyararoi Isagisu yumni mafamse nakoy ahongini asengbu yumdudani isana chatori base matamse thengle napasu tum haurabani hogolagladi saurani pothana batoro bema chatombi tumoko abemga changana hoima numitu haukre Nongalaga machega talak yenglaga ton Dinesh hoida lae lekai amadani yam lapna ba oidre yum khara chalaga Dinesh hoigi leire tonga abemga lakpadu ubada chawbina haima isani lairo abemna hoine da Dinesh laikibro chawbina achawbadi labukta chatkine kaidawa yaurage nakoi pabana saibro thabak lakdena abemna Chaydi ne akhoi tona Dadines tu waroram lani amta samthoklu sena lakpane Chawbina he adugi oire noi Dadines ti warobaga leite nakhoi pabana chairakadrana kibagi thabak satabani tona ine Dadines ta akhoi babana kedowai chaidoino lalibadi aine Chawbina isa sulandeda kanana lali harino Nupa haisidi ibema
नुपी अखोइना फसना थेम नौरदी हिंसाबो फाउ देथरिबनी मखोइ नुपा मसेल हेक्ता फिंगतनाबनी अदैदी नुपा हाइरेदना खुद याउनरक्प ताबनी मधुदा इबेमना खामदोकलमलबदी फगदबा चाउबीगी मरौ लैबो वाहैदु तोन याम नुंगाइत्रे लाना लौखिदौ सरो हाइदोकलगे खल्लगा खुमई चुमेने अैना खनाद्रिङाइदसु फुनरकद्राना खामदोकसबने ग्यान मेन ताउदे हेक्ता फुनरकपना हानकी अदगी खामदोके तौबदा मरुप अमना खुद पाइरगा ऑटोदा चिंगलगा अदुम पुरे माना हाइरिदुसु अमरोमदा चुमी अैदी नुपीनी लेगाय सरा सलदी फजदे खामदोकपा याररोइना चटबनी अै चेनबा नते अदुबु मयाना चेलेना संदोकपिरबनिना अै मरुपतुदा लुहोंबा तारे चाउबीना फरे फरे कैसु खलुरनु इसासिदी ईश्वर मागी लीलानी खंदोओ अबेमना इने अदुदी अखोय अमुक चलुखिगे चाउबीना होय होय नोय ददादो लागलगा इने हाइरगे अबेमना होइने मसिम मनाव थोमिनखिबदु चाउबी येंगलगा लेहौई तोन लंबी हेक यौबगा फनेक तुलोक थोलगा मसेदु पी तोना चे युम चलमो अदु खक हाइरमलगा हापेंदुगा यांगना चेनख्री अबेमना तोन नाइखो अबेमसु तानारुद्रे मनाउपीना चेनखिबा माइकेदु येंगलगा लेहौरे तोन मपीसु तप तप ताखै लबुक लोमदा चेलई खरा चेलअगा लबुक यौरदुना दिनेशगी लौफम ताना अमुक चेनचत चली नोंग ताखिबगी लौरी मपानदुसु लेखोम थोई तोन चंपलदु मखुतना पाइरगा अमुक चटपा हौरे उरे लापतकना दिनेशना लौरी मपानदा लैबदु तोना दा दिनेश कन्ना कौबदुदा दिनेशु तारदुना ओंथोरई दिनेशना तोन मासु तोनबु कौरगा लाकपा खरा खरा हौई तोना दा दिनेश दिनेशना हाउ अनीदु ngahak michanei chelapagi sor thabet thabet holaga tona korokpadu ubada दिनेश अमुक हेना थमोय मही लांगथोरई तोना दा दिनेश अइबु वारोब्रा दिनेशना अंगावबिसिदी कदौबे इचनबु वारोदोइनो पुंगनिंगी वा ngasiदी फोंदोकसरगे खन्ना लाक्सबनी अदुबु इचन हाइरकपदुदा सोर थिंकिबगोम वाई अमता चिंबाल थोंदगी फोंदोकपा ngamjadana lamlanbi amagum maru luktharaga mapi tap tap ta khai tumina lei दिनेशना तोन कैदौरगे कई कपिनो से नदादा हायो तोना दा दिनेश अई लुहोंगनिंगदी इमा होय बाबा होयना असुक अंगांग ओरिबा अइसे चेलुरबनिना लुहोंगलनी हाय अई चेलुबा नतिये नोय खनाबदुदा जेकोबना फजदे अईदी नुपीनी हायरगा मखोयदा लोटबा चटबने अदा पुलिस थिरगले हायबदगी मोरेदा लोटलुबने अई चेनबा नतिये हायरगा हिग लाउगे कपथोरई तोनगी सेंगलबो वाहिदु तारगा दिनेशु खांग ngamlaktraदुना कपथोरई दिनेशना ददा थाजे तोन अदो ददा वा हाइगे नंगना इसम समना लोटुरसु मीनादी नंगु फजना हाइनबिरोय अदुगिनी ककागे इंदोम सागना लुहोंगनबा तौरिबसी नंगी फनबने मरम मोपनी संदी लुहोंगबदो याख्रो तोन कपगा दा दिनेश अदो ददाना अखोइदा हानगी दुमाइना थबक सुगलाओ नत्रदी अइना ददाबु याम वारौरनी दिनेशना होय लाके हयेंदगी लागलगे ककादसु हायो तोना हाइगे सोदना लाओ को अदुदी आई चलगे को दिनेशना चलो तुसिनी फजने येंगलगा चलो को तोना होय दिनेशु तोना चटकिबा माइकेदु येंगलदुना कपगा लेहौरे तोनसु दिनेशना माबु नुंसिबिरमलबदी मफम अमदा लोटख्रसि हाइगेना लापनी पुंगनमक अरेंबा तारे मखुदुना मपी तैथोक तैथोकना चटकिबदु दिनेश लोइना उई मयुम यौरकपदा मपा लेरंबदु उबदा तोन मसादु पाखली रणवीरना तोन तोना बा रणवीरना लुहोंगदोरबा इसाना अदुमना कोइसा चटपदु इपा पामदेने तोना बा दा दिनेशतु थबक सुबा लाक्तबसी आई नुंगाइतिये
नुमितुगी थौदोꯛꯇꯨꯗ ꯌꯥꯝꯅ ꯋꯥꯔꯧꯔꯝꯂꯅꯤꯅ ꯆꯝꯊꯣꯛꯄ ꯆꯠꯂꯨꯕꯅꯤ ꯍꯌꯦꯡꯗꯤ ꯂꯥꯛꯂꯒꯦ ꯍꯥꯏꯔꯛꯏ ꯔꯟꯕꯤꯔꯅ ꯐꯔꯦ ꯐꯔꯦ ꯑꯩꯅꯁꯨ ꯈꯟꯕꯅꯤ ꯁꯣꯏꯗꯅ ꯋꯥꯔꯧꯔꯝꯂꯅꯤꯅ ꯑꯗꯨꯕꯨ ꯏꯄꯥꯅ ꯍꯦꯛ ꯆꯠꯂꯒ ꯍꯥꯏꯔꯨꯕꯗꯣ ꯐꯖꯕ ꯋꯥꯠꯂꯤ ꯃꯔꯝꯗꯤ ꯏꯆꯥꯅ ꯅꯨꯄꯥ ꯑꯣꯏꯔꯝꯂꯗꯤ ꯐꯕ ꯅꯨꯄꯤ ꯑꯣꯏꯕꯗꯨꯅ ꯍꯥꯏꯔꯨꯕ ꯉꯝꯗꯕꯅꯤ ꯏꯇꯩꯃꯅꯁꯨ ꯑꯩꯕꯨ ꯋꯥꯔꯧꯔꯝꯒꯅꯤ ꯍꯌꯦꯡ ꯗꯤꯅꯦꯁꯁꯨ ꯂꯥꯛꯄꯒ ꯕꯕꯥ ꯋꯥꯔꯤ ꯁꯥꯔꯒꯦ ꯏꯇꯩꯃꯅꯁꯨ ꯋꯥꯔꯧꯗꯅꯕ ꯇꯣꯟꯅ ꯍꯣꯏ ꯕꯕꯥ ꯔꯟꯕꯤꯔꯅ ꯆꯪꯉꯣ ꯆꯪꯉꯣ ꯅꯈꯣꯡꯒꯗꯣ ꯂꯩꯈꯣꯝ ꯉꯥꯛꯇ ꯏꯔꯨꯖꯊꯣꯛꯂꯨꯔꯣ ꯇꯣꯟ ꯏꯔꯨ ꯃꯥꯏꯊꯖꯔꯒ ꯃꯥꯏ ꯀꯥꯗ ꯆꯪꯉꯛꯏ ꯃꯆꯦ ꯍꯣꯏ ꯃꯅꯥꯎꯄꯤ ꯍꯣꯏꯗꯤ ꯁ꯭ꯀꯨꯜ ꯀꯣꯂꯦꯖ ꯆꯠꯅꯕ ꯂꯣꯏꯁꯤꯟꯅꯔꯦ ꯇꯣꯟꯁꯨ ꯁ꯭ꯀꯨꯜ ꯆꯠꯅꯤꯡꯕꯅꯤ ꯑꯗꯨꯕꯨ ꯎꯄꯥꯏ ꯂꯩꯇꯦ ꯃꯃꯥꯅ ꯃꯇꯝ ꯈꯔ ꯂꯦꯞꯈꯣ ꯍꯥꯏꯕꯅꯤꯅ ꯌꯨꯝꯗ ꯑꯣꯏꯅ ꯂꯥꯏꯔꯤꯛ ꯄꯥꯔꯒ ꯂꯩꯔꯦ ꯔꯣꯖꯔ ꯈꯪꯅꯤꯡ ꯅꯤꯡꯁꯤꯡꯂꯛꯇꯨꯅ ꯐꯣꯟ ꯇꯧꯏ ꯔꯣꯖꯔꯅ ꯍꯜꯂꯣ ꯚꯥꯏ ꯇꯣꯟꯅ ꯚꯥꯏ ꯁ꯭ꯀꯨꯜ ꯆꯠꯇꯣꯏꯔꯥ ꯔꯣꯖꯔꯅ ꯆꯠꯇꯣꯏꯅꯦ ꯅꯪꯗꯤ ꯇꯣꯟꯅ ꯑꯩꯗꯤ ꯃꯇꯝ ꯈꯔ ꯂꯦꯞꯈꯣ ꯍꯥꯏꯌꯦ ꯃꯃꯥꯅ ꯆꯠꯅꯤꯡꯕꯅꯤ ꯔꯣꯖꯔꯅ ꯐꯔꯦꯁꯦ ꯅꯪꯅ ꯅꯨꯄꯤ ꯍꯥꯏꯗꯨ ꯑꯣꯏꯔꯦ ꯈꯔ ꯂꯩꯔꯒ ꯂꯥꯛꯑꯣ ꯖꯦꯀꯣꯕꯇꯤ ꯂꯥꯛꯅꯤ ꯍꯥꯏꯔꯛꯄꯅꯦ ꯇꯣꯟ ꯃꯥꯒꯤ ꯃꯤꯍꯨꯜ ꯑꯈꯣꯏꯕꯤꯗꯨ ꯀꯥꯏꯗꯒꯤꯅꯣ ꯍꯦꯛꯇ ꯂꯥꯛꯏ ꯑꯗꯨꯕꯨ ꯔꯣꯖꯔꯒꯤ ꯃꯃꯥꯡꯗ ꯐꯥꯊꯔꯒ ꯚꯥꯏ ꯖꯦꯀꯣꯕꯀꯤ ꯅꯝꯕꯔ ꯑꯝꯇ ꯄꯤꯔꯛꯀꯦꯔꯥ ꯔꯣꯖꯔꯅ ꯍꯣꯏ ꯄꯤꯔꯛꯀꯦ ꯋꯥꯆꯦꯞꯇ ꯊꯥꯈ꯭ꯔꯕꯅꯦ ꯆꯦꯛ ꯇꯧꯔꯣꯀꯣ ꯇꯣꯟꯅ ꯊꯦꯡꯛꯁ ꯚꯥꯏ ꯑꯗꯨꯗꯤ ꯑꯩ ꯊꯝꯃꯒꯦꯀꯣ ꯀꯣꯟꯅ ꯊꯦꯡꯅꯔꯁꯤ ꯔꯣꯖꯔꯅ ꯍꯣꯏ ꯚꯥꯏ ꯐꯣꯟ ꯍꯦꯛ ꯊꯝꯈꯤꯕꯒ ꯇꯣꯟ ꯖꯦꯀꯣꯕꯇ ꯀꯣꯜ ꯇꯧꯏ ꯑꯍꯥꯟꯕ ꯇꯧꯕꯗ ꯅꯝꯕꯔ ꯈꯪꯗꯦꯅ ꯄꯥꯏꯔꯛꯇ꯭ꯔꯦ ꯑꯍꯨꯝꯔꯛ ꯁꯨꯕꯗ ꯖꯦꯀꯣꯕ ꯃꯔꯩ ꯀꯣꯜꯂꯒ ꯍꯦꯜꯂꯣ ꯀꯅꯥ ꯑꯣꯏꯕꯤꯔꯕꯅꯣ ꯇꯣꯟꯅ ꯅꯣꯏ ꯅꯃꯥꯗꯣ ꯖꯦꯀꯣꯕꯅ ꯇꯣꯟ ꯌꯥꯝ ꯅꯨꯡꯁꯤꯌꯦ ꯉꯁꯤꯗꯤ ꯈꯣꯟꯖꯦꯜ ꯇꯥꯔꯦ ꯑꯩꯗꯤ ꯅꯪ ꯅꯝꯕꯔꯁꯦ ꯏꯔꯥꯟ ꯂꯥꯟꯕꯅꯤꯅ ꯔꯣꯖꯔꯗꯩ ꯂꯧ ꯉꯝꯗ ꯂꯩꯔꯕꯅꯤ ꯅꯨꯡꯉꯥꯏꯔꯤꯕꯣ ꯅꯪꯕꯣ ꯇꯣꯟꯅ ꯍꯩ ꯍꯣꯃꯣ ꯅꯪꯒꯤ ꯕꯥꯁꯟ ꯇꯥꯅꯕ ꯀꯣꯜ ꯇꯧꯔꯛꯄ ꯅꯠꯇꯦ ꯑꯩꯒꯤ ꯕꯥꯁꯟ ꯇꯥꯎ ꯍꯥꯏꯕꯅꯤ ꯅꯪꯅ ꯑꯩꯕꯨ ꯆꯦꯜꯂꯦꯅ ꯂꯩꯀꯥꯏ ꯁꯔꯥ ꯁꯟꯕꯤꯕ ꯑꯗꯨꯒ ꯁ꯭ꯀꯨꯜꯁꯨ ꯀꯥꯍꯟꯗꯕ ꯑꯗꯨꯒ ꯅꯪꯅ ꯁ꯭ꯀꯨꯜ ꯀꯥꯅꯤ ꯀꯥꯏꯅ ꯁ꯭ꯀꯨꯜ ꯍꯦꯛ ꯀꯥꯕꯅ ꯅꯈꯣꯡꯗꯣ ꯊꯨꯗꯦꯛꯄ ꯉꯝꯗ꯭ꯔꯕ ꯑꯩ ꯇꯣꯟ ꯅꯠꯇꯦ ꯃꯥꯡꯂꯗꯤ ꯄꯨꯂꯞ ꯃꯥꯡꯃꯤꯟꯅꯕ ꯇꯥꯕ ꯈꯪꯉꯕ ꯇꯝꯃꯨ ꯂꯥꯏꯔꯤꯛꯀ ꯍꯣꯃꯣ ꯃꯔꯗꯔ ꯄꯥꯔꯠ 2ꯒꯤ ꯍꯣꯃꯣꯗꯨꯅꯦ ꯅꯪ ꯁꯥꯂꯥ ꯏꯁꯧꯅ ꯃꯥꯡ ꯊꯥꯔꯒ ꯐꯣꯟ ꯊꯝꯈꯤꯕꯅ ꯍꯥꯜꯂꯦ ꯀꯔꯤꯝꯇ ꯍꯥꯏꯕ ꯅꯪꯍꯧꯗ꯭ꯔꯦ ꯖꯦꯀꯣꯕꯅ ꯑꯁ ꯏꯃꯥꯏ ꯄꯦꯝꯃ ꯀꯩꯅꯦꯒꯦ ꯍꯧꯖꯤꯛꯀꯤꯗꯨꯗꯤ ꯍꯌꯦꯡꯋꯥꯏ ꯂꯩꯃꯤꯟꯅꯔꯒ ꯕꯤꯄꯤ ꯄꯣꯛꯈꯥꯏ ꯁꯤꯕ꯭ꯔꯥ ꯈꯪꯄꯣꯟꯇꯦ ꯑꯣꯟꯊꯣꯛꯅ ꯁꯥꯊꯤꯈ꯭ꯔꯦꯗ ꯂꯋꯥꯏ ꯂꯦꯝꯐꯨꯗ ꯍꯦꯛꯇ ꯀ꯭ꯋꯥꯛ ꯇꯧꯅ ꯂꯥꯛꯊꯔꯛꯑꯦꯃꯤ ꯏꯁ ꯇꯣꯟꯅ ꯐꯣꯟꯗ ꯉꯥꯡꯕꯗꯨ ꯃꯃꯥꯁꯨ ꯇꯥꯔꯗꯨꯅ ꯇꯣꯟꯒꯤ ꯀꯥꯗ ꯆꯪꯉꯛꯏ ꯃꯦꯝꯆꯥꯅ ꯇꯣꯟ ꯀꯔꯤꯅꯣ ꯅꯪꯕꯣ ꯍꯧꯖꯤꯛꯀꯤ ꯑꯗꯨꯒꯨꯝꯕ ꯋꯥꯉꯥꯡꯁꯥꯡꯗꯨ ꯁꯤꯖꯤꯟꯅꯔꯅꯨꯀꯣ ꯃꯤꯅ ꯅꯨꯡꯉꯥꯏꯔꯣꯏꯗꯕ ꯋꯥ ꯍꯥꯏꯕ ꯍꯧꯅꯗꯦ ꯇꯣꯟꯅ ꯃꯋꯥ ꯂꯧꯗꯦ ꯏꯃꯥ ꯈꯣꯏꯗꯧ ꯌꯥꯝ ꯁꯥꯎꯅꯤꯡꯉꯦ ꯑꯩ ꯃꯌꯨꯝ ꯆꯠꯂꯒ ꯇꯞꯇꯥꯏ ꯐꯨꯁꯤꯔꯥ ꯈꯪꯗꯦ ꯃꯦꯝꯆꯥꯅ ꯍꯩꯃꯥ ꯅꯪꯕꯨ ꯉꯥꯎꯔꯕꯣ ꯉꯥꯎꯔꯕꯣ ꯍꯥꯏꯕ ꯇꯣꯟꯅ ꯉꯥꯎꯔꯦ ꯑꯩ ꯉꯥꯎꯔꯦ ꯍꯣꯃꯣ ꯃꯥꯅ ꯂꯦꯈꯥ ꯇꯥꯍꯜꯂꯦ ꯑꯩ ꯌꯥꯝ ꯄꯦꯟꯗꯦ ꯂꯨꯍꯣꯡꯕꯗꯣ ꯍꯣꯡꯂꯁꯨ ꯍꯧꯖꯤꯛꯇꯤ ꯉꯝꯃꯣꯏ 12 ꯂꯣꯏꯈꯤꯅꯤ ꯄꯨꯂꯤꯁ ꯑꯣꯏꯈꯤꯅꯤ ꯑꯗꯨꯒ ꯍꯣꯡꯁꯤ ꯍꯧꯖꯤꯛꯇꯤ ꯉꯝꯃꯣꯏ ꯃꯣꯏꯅ ꯐꯨꯒꯦꯔꯥ ꯍꯥꯠꯀꯦꯔꯥ ꯇꯧꯔꯣ ꯅꯣꯏ ꯊꯣꯛꯄ ꯃꯦꯝꯆꯥꯅ ꯐꯖꯅ ꯉꯥꯡꯅꯗꯅ ꯍꯣꯏ ꯍꯥꯏꯈ꯭ꯔꯕ ꯋꯥꯐꯝꯗꯨ ꯑꯃꯨꯛ ꯍꯧꯔꯛꯂꯕꯣ ꯇꯣꯟꯅ ꯂꯨꯍꯣꯡꯕ ꯉꯝꯂꯣꯏ ꯍꯥꯏꯕꯗꯤ ꯅꯠꯇꯦꯗꯅ ꯏꯍꯩ ꯇꯝꯈꯤꯒꯦ ꯊꯕꯛ ꯇꯧꯈꯤꯒꯦ ꯃꯈꯣꯏꯗꯤ ꯏꯅꯥ ꯈꯨꯟꯕꯅꯦ ꯑꯩꯈꯣꯏꯅ ꯂꯥꯏꯔꯕꯅꯦ ꯎꯁꯤꯠꯂꯣꯏꯌꯦ ꯑꯗꯨꯅ ꯃꯇꯤꯛ ꯆꯥꯈꯤꯒꯦ ꯃꯦꯝꯆꯥꯅ ꯐꯔꯦ ꯑꯩ ꯅꯣꯏ ꯕꯕꯥꯗ ꯍꯥꯏꯔꯒꯦ ꯏꯆꯥꯅ ꯍꯥꯏꯔꯤꯗꯣ ꯆꯨꯝꯃꯦ ꯏꯃꯥꯅꯁꯨ ꯌꯥꯏꯌꯦ ꯑꯩꯈꯣꯏꯅ ꯍꯦꯛꯇ ꯀꯨꯁꯤ ꯉꯝꯗꯦ ꯅꯨꯄꯥ ꯃꯌꯨꯝꯔꯣꯝꯒꯤꯁꯨ ꯋꯥ ꯇꯥꯈꯤꯁꯤ ꯇꯣꯟꯅ ꯃꯈꯣꯏꯒꯤ ꯋꯥꯒ ꯇꯥꯅꯤꯡꯗꯦ ꯅꯨꯄꯤ ꯃꯌꯨꯝꯅ ꯆꯥꯎꯏ ꯂꯨꯍꯣꯡꯗ꯭ꯔꯤ ꯐꯥꯎꯗꯤ ꯃꯦꯝꯆꯥ ꯃꯆꯥꯒꯤ ꯃꯤꯍꯨꯜ ꯈꯪꯕꯅꯤꯅ ꯃꯈꯥ ꯇꯥꯗ꯭ꯔꯦ ꯃꯆꯥꯕꯨ ꯊꯦꯝꯖꯤꯟꯕꯤꯔꯦ ꯇꯣꯟꯗꯤ ꯃꯤꯍꯨꯜ ꯐꯠꯇꯕꯅꯤꯅ ꯁꯥꯎꯕ ꯍꯦꯟꯒꯠꯂꯛꯂꯗꯤ ꯅꯥꯇꯩ ꯆꯥꯔꯔꯣꯏ ꯈꯪꯕꯅꯤꯅ ꯃꯆꯥꯅ ꯍꯥꯏꯕꯗꯨꯁꯨ ꯌꯥꯔꯒꯦ ꯈꯟꯈ꯭ꯔꯦ ꯁꯣꯝꯗꯅ ꯁ꯭ꯀꯨꯜ ꯆꯠꯅꯤ ꯈꯟꯖꯔꯝꯕ ꯅꯨꯄꯥꯗꯨ ꯐꯣꯟꯗ ꯈꯤꯇꯪ ꯉꯥꯡꯂꯛꯄꯒꯤ ꯃꯤꯍꯨꯜ ꯍꯟꯗ꯭ꯔꯤꯕꯅꯤ ꯃꯆꯥ ꯁ꯭ꯀꯨꯜ ꯆꯠꯀꯅꯤ ꯍꯥꯏꯕꯗꯨꯗ ꯃꯃꯥ ꯔꯤꯇꯥ ꯆꯪꯂꯛꯏ ꯔꯤꯇꯥꯅ ꯊꯣꯏ ꯂꯣꯏꯁꯤꯟꯅꯕ ꯇꯧꯔꯣ ꯆꯥꯛ ꯊꯤꯍꯜꯂꯒꯦ ꯅꯤꯅꯦꯗ ꯖꯦꯀꯣꯕꯅ ꯃꯥ ꯑꯩ ꯆꯠꯂꯔꯣꯏꯒꯦ ꯔꯤꯇꯥꯅ ꯍꯩꯃꯥ ꯀꯔꯤꯒꯤ ꯅꯠꯇꯦ 12ꯁꯤ ꯃꯥꯔꯛ ꯋꯥꯡꯗ꯭ꯔꯗꯤ ꯀꯃꯥꯏꯅ MBBS ꯇꯝꯗꯣꯏꯕ
ꯖꯦꯀꯣꯕꯅ ꯑꯁ ꯗꯣꯛꯇꯔꯒ ꯑꯣꯏꯅꯤꯡꯗ꯭ꯔꯦ ꯅꯃꯧ ꯅꯨꯄꯤꯅ ꯁ꯭ꯀꯨꯜ ꯆꯠꯄ ꯌꯥꯔꯣꯏ ꯍꯥꯏꯔꯛꯑꯦ ꯃꯥ ꯆꯠꯇ꯭ꯔꯒ ꯑꯩ ꯆꯠꯄ ꯌꯥꯔꯣꯏ ꯍꯥꯏꯔꯛꯑꯦ ꯑꯩ ꯈꯨꯅꯨꯡꯁꯤꯗꯣ ꯔꯤꯇꯥꯅ ꯊꯤꯗ ꯑꯉꯥꯎꯕꯁꯤꯗꯤ ꯐꯔꯦ ꯍꯟꯗꯛ ꯂꯥꯛꯂꯤꯕ ꯌꯨꯝꯁꯀꯩꯁ ꯅꯨꯃꯤꯠꯇ ꯆꯠꯂꯒ ꯋꯥꯔꯤ ꯁꯥꯟꯅꯧꯔꯒꯦ ꯑꯗꯨꯒ ꯁ꯭ꯀꯨꯜꯁꯨ ꯄꯨꯟꯅ ꯆꯠꯃꯤꯟꯅꯔꯣ ꯖꯦꯀꯣꯕꯅ ꯏꯃꯥ ꯂꯨꯍꯣꯡꯕꯗꯣ ꯀꯨꯏꯊꯔꯔꯣꯏꯁꯤꯀꯣ ꯔꯤꯇꯥꯅ ꯍꯣꯏꯍꯦ ꯅꯇꯨ ꯌꯥꯝ ꯊꯤꯅꯤꯡꯉꯕꯣꯏꯅꯦ ꯅꯪ ꯖꯦꯀꯣꯕꯅ ꯊꯤꯅꯤꯡꯉꯤ ꯑꯁꯨꯝꯅ ꯅꯨꯃꯤꯠꯇꯨ ꯖꯦꯀꯣꯕꯁꯨ ꯁ꯭ꯀꯨꯜ ꯆꯠꯇ꯭ꯔꯦ ꯅꯣꯡꯉꯥꯜꯂꯒ ꯗꯤꯅꯦꯁꯁꯨ ꯊꯕꯛ ꯁꯨꯕ ꯂꯥꯛꯏ ꯔꯟꯕꯤꯔꯅ ꯏꯕꯨꯡꯉꯣ ꯗꯤꯅꯦꯁꯅ ꯀꯀꯥ ꯔꯟꯕꯤꯔꯅ ꯏꯆꯥꯅ ꯊꯕꯛ ꯁꯨꯕ ꯂꯥꯛꯇꯕꯗꯨ ꯀꯀꯥꯗ ꯋꯥꯔꯧꯈ꯭ꯔꯕ꯭ꯔꯥ ꯈꯜꯂꯨꯔꯕꯅꯤ ꯗꯤꯅꯦꯁꯅ ꯀꯥ ꯀꯩꯗꯧꯕꯩ ꯋꯥꯔꯧꯗꯣꯏꯅꯣ ꯑꯩꯗꯤ ꯀꯀꯥꯅ ꯆꯩꯒꯗ꯭ꯔꯥ ꯑꯉꯥꯡꯁꯤꯡꯒ ꯆꯞ ꯃꯥꯟꯅꯩ ꯍꯥꯏꯔꯛꯀꯗ꯭ꯔꯥꯅ ꯂꯥꯛꯇꯕꯅꯤ ꯇꯣꯟꯅ ꯀꯀꯥ ꯁꯥꯎꯗꯦ ꯂꯥꯛꯑꯣ ꯍꯥꯏꯔꯝꯕꯗꯒꯤ ꯂꯥꯛꯏꯅꯤ ꯔꯟꯕꯤꯔꯅ ꯐꯔꯦ ꯍꯧꯈ꯭ꯔꯗꯤ ꯍꯧꯈ꯭ꯔꯦ ꯅꯆꯟ ꯑꯉꯥꯎꯕꯤꯁꯦ ꯑꯣꯟꯊꯣꯛꯅ ꯂꯥꯛꯅꯕ ꯋꯥꯗꯣꯔꯤ ꯃꯆꯤꯡꯁꯨ ꯐꯠꯇꯦ ꯍꯧꯖꯤꯛꯄꯨ ꯀꯥꯏꯗꯒꯤ ꯅꯨꯡꯁꯤꯠꯅꯣ ꯂꯨꯍꯣꯡꯕ ꯉꯝꯈꯤꯔꯣꯏ ꯊꯕꯛ ꯇꯧꯈꯤꯅꯤ ꯑꯃꯨꯛ ꯍꯥꯏꯔꯤꯁꯤನಿ ꯗꯤꯅꯦꯁꯅ ꯀꯀꯥ ꯑꯉꯥꯡꯁꯨ ꯑꯣꯏꯔꯤ ꯃꯍꯩ ꯇꯝꯖꯈꯤꯁꯅꯨꯗ ꯀꯣꯟꯅ ꯑꯍꯜꯈꯩ ꯌꯥꯅꯔꯒ ꯍꯣꯡꯂꯁꯨ ꯀꯥꯏꯗꯕ꯭ꯔꯥ ꯈꯜꯂꯤ ꯔꯟꯕꯤꯔꯅ ꯍꯣꯏꯅꯦ ꯃꯈꯣꯏ ꯍꯪꯆꯤꯠ ꯂꯥꯛꯀꯅꯤ ꯑꯗꯨꯗ ꯐꯖꯅ ꯋꯥꯔꯤ ꯁꯥꯟꯅꯔꯒꯦ ꯐꯔꯦ ꯅꯣꯏ ꯗꯥꯊꯣꯏ ꯍꯣꯏꯒ ꯇꯥꯟꯅꯔꯒ ꯑꯣꯔꯗꯔ ꯂꯥꯛꯄꯁꯤꯡꯗꯨ ꯂꯣꯏꯁꯤꯟꯃꯤꯟꯅꯔꯣ ꯀꯀꯥꯁꯨ ꯗꯨꯀꯥꯟ ꯆꯠꯅꯕ ꯂꯣꯏꯁꯤꯜꯂꯨꯈꯤꯒꯦ ꯗꯤꯅꯦꯁꯅ ꯍꯣꯏ ꯀꯀꯥ ꯃꯄꯥꯒ ꯗꯤꯅꯦꯁꯀ ꯋꯥꯔꯤ ꯁꯥꯟꯅꯕꯗꯨ ꯇꯣꯟ ꯊꯣꯡꯅꯥꯎꯗꯒꯤ ꯇꯨꯃꯤꯟꯅ ꯌꯦꯡꯖꯔꯤ ꯉꯥꯏꯍꯥꯛꯇꯤ ꯑꯋꯥꯕꯒ ꯀꯥꯎꯊꯣꯛꯇꯨꯅ ꯗꯤꯅꯦꯁ ꯎꯕꯗ ꯃꯃꯣꯟ ꯅꯣꯛꯆꯩ ꯃꯆꯦꯅ ꯀꯧꯔꯛꯄꯗꯒꯤ ꯁꯥꯒꯠꯂꯝꯕ ꯑꯁꯥꯒ ꯄꯨꯡꯆꯥꯏ ꯇꯣꯟꯅ ꯀꯩꯅꯣꯁꯦ ꯑꯕꯦꯝꯅ ꯍꯩꯃꯥ ꯉꯥꯎꯔꯕꯣ ꯐꯣꯟ ꯈꯤꯡꯉꯤꯁꯤ ꯇꯥꯗ꯭ꯔꯣ ꯅꯅꯥꯗꯣ ꯇꯣꯟ ꯃꯣꯟꯗ꯭ꯔꯪ ꯁꯥꯟꯅꯔꯤꯉꯩꯗ ꯐꯣꯟ ꯂꯥꯛꯄꯒ ꯇꯥꯔꯨꯗ꯭ꯔꯦ ꯑꯟꯅꯣꯟ ꯅꯝꯕꯔ ꯑꯃ ꯀꯣꯜ ꯂꯥꯛꯏ ꯑꯍꯥꯟꯕꯩꯗꯤ ꯄꯥꯏꯍꯧꯗ꯭ꯔꯦ ꯑꯅꯤꯔꯛ ꯁꯨꯕꯗ ꯄꯥꯏꯈꯠꯂꯤ ꯇꯣꯟꯅ ꯍꯜꯂꯣ ꯅꯨꯄꯥ ꯑꯃ ꯀꯞꯄꯒ ꯈꯨꯝꯃꯛꯏ ꯍꯜꯂꯣ ꯇꯣꯟꯅ ꯀꯅꯥꯅꯣ ꯅꯨꯄꯥꯗꯨꯅ ꯅꯪ ꯆꯦꯜꯂꯦ ꯍꯥꯏꯁꯤ ꯆꯨꯝꯕ꯭ꯔꯥ ꯇꯣꯟꯅ ꯅꯪ ꯄꯥꯔꯤ ꯅꯠꯇ꯭ꯔꯣ ꯄꯥꯔꯤꯅ ꯑꯩꯒꯤ ꯅꯨꯡꯁꯤꯕꯗꯤ ꯑꯦꯛꯁꯦꯞ ꯇꯧꯕꯤꯗ꯭ꯔꯒ ꯂꯝꯂꯥꯟꯕ ꯀꯅꯥꯒꯤ ꯅꯨꯡꯁꯤꯕꯅꯣ ꯅꯪꯅ ꯌꯥꯔꯤꯕ ꯇꯣꯟꯅ ꯄꯥꯔꯦ ꯑꯩ ꯏꯁꯥꯅ ꯆꯦꯜꯂꯦ ꯍꯥꯏꯕ ꯐꯥꯎ ꯈꯪꯖꯗꯦ ꯅꯣꯏꯅ ꯐꯨꯅꯕ ꯅꯨꯃꯤꯠꯇ ꯃꯤ ꯋꯥꯡꯂꯒ ꯉꯧꯕ ꯑꯃ ꯌꯥꯎꯕꯗꯣ ꯑꯗꯨꯅꯅꯤ ꯃꯥꯅ ꯀꯗꯔ ꯇꯧꯔꯒ ꯄꯨꯕꯅꯦ ꯑꯗꯨꯕꯨ ꯆꯦꯜꯂꯦ ꯍꯥꯏꯅ ꯁꯟꯗꯣꯛꯄꯤꯔꯦ ꯑꯍꯜꯈꯩꯁꯨ ꯌꯥꯅꯈ꯭ꯔꯦ ꯄꯥꯔꯤꯅ ꯅꯪ ꯅꯁꯥꯅꯗꯤ ꯌꯥꯕ꯭ꯔꯥ ꯍꯧꯖꯤꯛꯅ ꯀꯔꯤ ꯈꯜꯂꯤ ꯇꯣꯟꯅ ꯑꯩ ꯏꯁꯥꯅ ꯌꯥꯗꯦ ꯍꯧꯖꯤꯛꯁꯨ ꯌꯥꯗꯦ ꯑꯗꯨꯕꯨ ꯕꯕꯥꯍꯣꯏ ꯏꯃꯥꯍꯣꯏꯒꯤ ꯃꯥꯏꯗꯤ ꯌꯦꯡꯒꯅꯤ ꯃꯈꯣꯏꯒꯤ ꯑꯄꯥꯝꯕꯗ ꯆꯠꯀꯅꯤ ꯄꯥꯔꯤ ꯃꯈꯥ ꯇꯥꯕ ꯉꯝꯗ꯭ꯔꯦ ꯇꯣꯟ ꯆꯦꯟꯈ꯭ꯔꯦ ꯄꯥꯎ ꯇꯥꯕꯗꯒꯤ ꯌꯨ ꯊꯛꯇꯨꯅ ꯂꯥꯛꯄꯅꯤ ꯍꯧꯖꯤꯛꯁꯨ ꯌꯨ ꯉꯥꯎꯔꯒ ꯐꯣꯟꯗ ꯀꯞꯄꯒ ꯂꯩꯈ꯭ꯔꯦ ꯇꯣꯟꯗꯤ ꯊꯦꯝꯐꯝ ꯈꯪꯗ꯭ꯔꯦ ꯀꯔꯤ ꯍꯥꯏꯔꯒ ꯀꯔꯝꯅ ꯊꯦꯝꯒꯅꯤ ꯒ꯭ꯌꯥꯟ ꯇꯥꯗ꯭ꯔꯦ ꯇꯣꯟꯅ ꯄꯥꯔꯦ ꯀꯞꯀꯅꯨ ꯅꯨꯄꯥ ꯃꯥꯟꯗꯕ ꯇꯧꯅꯨ ꯄꯥꯔꯤꯅ ꯇꯣꯟ ꯅꯪ ꯅꯨꯡꯉꯥꯏꯅ ꯑꯁꯣꯏ ꯑꯉꯥꯝ ꯌꯥꯎꯗꯅ ꯂꯩꯌꯨꯀꯣ ꯅꯪꯒꯤ ꯅꯨꯡꯉꯥꯏꯕ ꯎꯔꯒ ꯑꯩꯒꯤ ꯊꯃꯣꯏꯅ ꯄꯦꯟꯖꯒꯦꯀꯣ ꯕꯥꯏ ꯃꯈꯥ ꯇꯥꯗ꯭ꯔꯤꯉꯩꯗ ꯐꯣꯟ ꯊꯝꯈꯤꯕꯅ ꯍꯥꯜꯂꯤ ꯇꯣꯟꯗꯤ ꯈꯜꯂꯨ ꯈꯨꯗꯤꯡ ꯃꯊꯥ ꯁꯥꯕ ꯉꯥꯛꯇ ꯉꯥꯏꯔꯤ ꯇꯁꯦꯡꯅ ꯔꯣꯖꯔꯅ ꯃꯥꯕꯨ ꯅꯨꯡꯁꯤꯖꯩ ꯍꯥꯏꯕꯁꯤꯗꯤ ꯈꯪꯗ꯭ꯔꯤꯕꯅꯤ ꯈꯪꯂꯛꯄ ꯃꯤꯀꯨꯞꯇꯅ ꯀꯝꯗꯧꯕ ꯅꯨꯄꯥ ꯁꯥꯒꯦꯔꯥ ꯅꯨꯄꯤꯗ ꯅꯨꯄꯤ ꯃꯥꯟꯒꯦꯔꯥ ꯑꯐꯕꯕꯨ ꯄꯥꯝꯗꯕ ꯀꯅꯥꯕꯨ ꯂꯩꯔꯨꯅꯤ ꯇꯣꯟꯅ ꯅꯨꯄꯥꯒꯤ ꯁ꯭ꯇꯥꯏꯜꯗ ꯂꯩꯕꯁꯤꯐꯥꯎ ꯅꯨꯄꯥꯅ ꯑꯁꯨꯛ ꯇꯥꯟꯅꯔꯁꯤꯅꯗꯤ ꯅꯨꯄꯤꯗ ꯅꯨꯄꯤꯗꯧꯅ ꯂꯩꯔꯝꯂꯕꯗꯤ ꯍꯦꯂꯦꯟꯒꯤ ꯍꯥꯛꯇꯛꯇ ꯇ꯭ꯔꯣꯏ ꯇꯨꯝꯕꯗꯒꯤ ꯍꯦꯟꯒꯗꯧꯔꯤꯕꯅꯤ ꯅꯣꯡꯃꯒꯤ ꯃꯇꯝꯗꯤ ꯁꯨꯝ ꯍꯧꯈꯤ ꯅꯨꯄꯥ ꯃꯌꯨꯝꯒꯤ ꯑꯍꯜꯁꯤꯡ ꯂꯥꯛꯄ ꯅꯨꯃꯤꯠꯅꯤ ꯁꯨꯃꯥꯡ ꯊꯦꯂꯣꯡ ꯏꯃꯨꯡ ꯃꯅꯨꯡꯗꯨ ꯇꯔꯨ ꯇꯅꯥꯟꯅ ꯊꯝꯃꯤ ꯉꯥꯏꯍꯥꯛꯀꯤ ꯃꯇꯨꯡꯗ ꯖꯦꯀꯣꯕꯀꯤ ꯃꯄꯥꯕꯨꯡ ꯔꯇꯟ ꯑꯍꯜ ꯑꯅꯤꯒ ꯂꯣꯏꯅꯅ ꯌꯧꯔꯛꯂꯦ ꯃꯦꯝꯆꯥꯅ ꯍꯥꯟꯅ ꯐꯤꯗꯥ ꯊꯥꯗꯨꯅ ꯊꯝꯂꯦ ꯆꯥꯅ ꯊꯛꯅꯕꯁꯨ ꯅꯤꯡꯊꯤꯅ ꯁꯦꯝ ꯁꯥꯔꯒ ꯂꯩꯔꯦ ꯔꯟꯕꯤꯔꯅ ꯏꯕꯥꯏ ꯂꯦꯡꯁꯤꯟꯕꯤꯔꯛꯁꯤ ꯔꯇꯟ ꯑꯃꯗꯤ ꯂꯥꯛꯃꯤꯟꯅꯔꯤꯕ ꯑꯍꯜ ꯑꯅꯤꯗꯨ ꯃꯥꯡꯒꯣꯜꯗ ꯀꯥꯈꯠꯇꯨꯅ ꯐꯝꯃꯤ ꯔꯇꯟꯅ ꯏꯁꯦꯟ ꯉꯁꯤꯗꯤ ꯏꯃꯧꯗꯨ ꯑꯩꯁꯨ ꯃꯁꯛ ꯑꯃꯨꯛꯇ ꯈꯪꯖꯒꯦ ꯔꯟꯕꯤꯔꯅ ꯐꯅꯤ ꯏꯕꯥꯏ
ꯅꯃꯧꯅ ꯂꯣꯟꯕ ꯆꯥꯒ ꯊꯛꯃꯤꯟꯅꯈꯤꯁꯤ ꯑꯍꯜ ꯃꯁꯦꯜ ꯋꯥꯔꯤ ꯋꯥꯇꯥꯏ ꯁꯥꯟꯅꯔꯤꯉꯩꯗ ꯇꯣꯟ ꯃꯨꯒꯥ ꯐꯅꯦꯛ ꯑꯃ ꯁꯦꯠꯂꯗꯨꯅ ꯋꯥꯏꯠ ꯇꯣꯞꯁ ꯑꯃ ꯂꯤꯠꯂꯒ ꯆꯥ ꯄꯨꯔꯒ ꯊꯣꯔꯛꯏ ꯔꯟꯕꯤꯔꯅ ꯅꯣꯏ ꯕꯕꯥꯗ ꯍꯥꯟꯅ ꯄꯤꯔꯣ ꯇꯣꯟꯅ ꯍꯣꯏ ꯕꯕꯥ ꯕꯥ ꯆꯥ ꯊꯛꯁꯤ ꯀꯀꯥ ꯆꯥ ꯊꯛꯁꯤ ꯔꯇꯟꯅ ꯍꯣꯏ ꯍꯣꯏ ꯏꯃꯧꯗꯤ ꯑꯋꯥꯠꯄ ꯑꯃꯠꯇ ꯂꯩꯇꯦꯗꯅ ꯋꯥꯠꯂꯤꯕ ꯍꯥꯏꯕꯕꯨ ꯁꯝꯗꯅꯤ ꯔꯟꯕꯤꯔꯅ ꯁꯤꯗꯩꯗꯤ ꯁꯝꯁꯨ ꯋꯥꯠꯍꯜꯂꯔꯣꯏ ꯃꯌꯥꯝꯗꯨ ꯄꯨꯟꯅ ꯅꯣꯛꯏ ꯔꯇꯟꯅ ꯏꯆꯥꯈꯩꯅ ꯀꯔꯤ ꯄꯥꯝꯂꯤꯕ ꯀꯝꯗꯧꯕ ꯍꯥꯏꯕꯗꯨꯁꯨ ꯇꯥꯟꯅꯁꯤ ꯏꯁꯦꯟ ꯔꯟꯕꯤꯔꯅ ꯐꯅꯤ ꯏꯕꯥꯏ ꯑꯩꯈꯣꯏꯅ ꯑꯍꯜꯅꯦꯅ ꯍꯦꯛꯇ ꯑꯉꯥꯡꯁꯤꯒꯤ ꯋꯥ ꯇꯥꯗꯅ ꯊꯕꯛ ꯇꯧꯕꯁꯨ ꯄꯥꯝꯗꯦ ꯏꯆꯥꯅꯗꯤ 12ꯁꯤ ꯂꯣꯏꯔꯒ ꯃꯥꯒꯤ ꯑꯄꯥꯝꯕ ꯄꯨꯂꯤꯁꯁꯨ ꯑꯣꯏꯈꯤꯅꯤ ꯍꯥꯏꯅꯤ ꯀꯟꯗꯧꯁꯤꯒꯤ ꯏꯕꯥꯏ ꯔꯇꯟꯅ ꯏꯍꯦ ꯏꯍꯦ ꯌꯥꯏꯌꯦ ꯀꯔꯤꯝꯇ ꯀꯥꯏꯗꯦ ꯃꯈꯣꯏ ꯑꯉꯥꯡꯁꯨ ꯑꯣꯏꯔꯤ ꯆꯍꯤꯁꯨ ꯁꯨꯗ꯭ꯔꯤ ꯀꯩꯁꯨ ꯀꯥꯏꯗꯦ ꯏꯃꯧꯒꯤꯁꯨ ꯏꯆꯥꯒꯤꯁꯨ ꯑꯄꯥꯝꯕ ꯊꯕꯛꯁꯤꯡꯗꯨ ꯇꯧꯖꯈꯤꯁꯅꯨ ꯇꯧꯕꯇꯕꯨ ꯋꯥꯔꯣꯏꯄꯣꯠꯇꯤ ꯄꯨꯊꯣꯛꯂꯒ ꯊꯝꯕꯤꯔꯁꯤ ꯔꯟꯕꯤꯔꯅ ꯃꯗꯨꯃꯛꯅꯤ ꯏꯕꯥꯏ ꯑꯩꯅꯁꯨ ꯄꯥꯝꯖꯕ ꯔꯇꯟꯅ ꯐꯔꯦ ꯄꯥꯟꯖꯤ ꯌꯦꯡꯂꯒ ꯅꯨꯃꯤꯠ ꯊꯥ ꯑꯐꯕ ꯑꯃꯗ ꯍꯦꯛꯇ ꯄꯥꯡꯊꯣꯛꯂꯁꯤ ꯔꯟꯕꯤꯔꯅ ꯍꯣꯏ ꯍꯣꯏ ꯁ꯭ꯀꯨꯜꯁꯨ ꯀꯥꯅꯤꯡꯕ ꯃꯥꯜꯂꯤ ꯑꯩꯒ ꯃꯃꯥꯒꯅ ꯃꯇꯝ ꯈꯔ ꯉꯥꯏꯈꯣꯅ ꯊꯦꯝꯕꯅꯤ ꯔꯇꯟꯅ ꯊꯤꯡꯕꯤꯔꯨꯅꯨ ꯀꯥꯖꯁꯅꯨ 12 ꯊꯥꯗꯣꯏꯅꯤꯅ ꯏꯆꯥꯁꯨ ꯏꯃꯧꯁꯨ ꯁ꯭ꯀꯨꯜꯗꯤ ꯀꯥꯖꯁꯅꯨ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡ ꯔꯇꯟ ꯍꯣꯏꯁꯨ ꯃꯌꯨꯝꯗ ꯍꯟꯈ꯭ꯔꯦ ꯃꯄꯥꯅ ꯃꯌꯨꯝꯗ ꯍꯜꯂꯛꯄ ꯎꯕꯗ ꯖꯦꯀꯣꯕꯇꯤ ꯍꯔꯥꯎꯕꯅ ꯂꯣꯏꯔꯦ ꯇꯣꯟꯗ ꯀꯣꯜ ꯇꯧꯔꯛꯏ ꯇꯣꯟꯅ ꯀꯩꯅꯣ ꯖꯦꯀꯣꯕꯅ ꯏꯃꯥ ꯈꯣꯟꯗꯥꯁꯤꯗꯤ ꯇꯣꯟꯅ ꯍꯣ ꯀꯔꯤꯅꯣ ꯍꯥꯏꯗꯧꯕ ꯍꯥꯏꯔꯣ ꯖꯦꯀꯣꯕꯅ ꯑꯍꯜꯈꯩ ꯀꯩ ꯍꯥꯏꯅꯈꯤꯒꯦ ꯇꯥꯍꯧꯕ꯭ꯔꯣ ꯇꯣꯟꯅ ꯇꯥꯍꯧꯋꯦ ꯑꯩ ꯄꯨꯂꯤꯁ ꯑꯣꯏꯈꯣ ꯏꯆꯥꯅꯨꯄꯥ ꯍꯣꯃꯣꯗꯣ ꯋꯥꯔꯛꯅꯕ ꯍꯥꯏꯔꯝꯃꯦ ꯖꯦꯀꯣꯕꯅ ꯀꯩꯅꯤꯒꯦ ꯁꯤꯗꯤ ꯃꯇꯥ ꯑꯃꯅꯤꯅ ꯍꯥꯏꯔꯛꯑꯣ ꯀꯔꯝ ꯀꯥꯟꯗ ꯍꯣꯡꯕꯤꯅꯤ ꯍꯥꯏꯒꯦꯕ ꯇꯣꯟ ꯁꯨꯝ ꯀꯥꯔꯛꯂꯦ ꯍꯣ ꯅꯣꯏ ꯅꯄꯥꯗꯨꯗ ꯍꯪꯉꯨꯁꯣ ꯑꯩ ꯋꯥꯔꯤ ꯁꯥꯟꯅꯕ ꯌꯥꯎꯗꯦ ꯀꯔꯤꯒꯤ ꯂꯨꯍꯣꯡꯕ ꯍꯥ ꯅꯄꯥ ꯊꯣꯔꯥꯏ ꯃꯆꯥ ꯂꯨꯍꯣꯡꯈꯤꯔꯣꯏ ꯑꯩ ꯊꯕꯛ ꯇꯧꯈꯤꯅꯤ ꯊꯝꯃꯣ ꯆꯒꯠ ꯐꯣꯟ ꯇꯧꯔꯛꯀꯅꯨ ꯖꯦꯀꯣꯕꯅ ꯉꯥꯏꯈꯣ ꯍꯤꯡꯁꯥꯕꯤ ꯍꯩꯃꯥ ꯊꯝꯈ꯭ꯔꯦ ꯑꯁ ꯅꯪꯁꯦ ꯄꯥꯝꯖꯃꯟꯕꯩ ꯅꯨꯡꯁꯤꯃꯟꯕꯒꯤ ꯁꯥꯎꯕ ꯉꯝꯗꯕꯅꯤ ꯃꯁꯤ ꯅꯨꯄꯤꯁꯦ ꯂꯩꯃꯤꯟꯅꯗꯣꯏꯁꯦ ꯃꯩ ꯃꯝꯗꯣꯔꯤꯗ ꯀꯣ ꯇꯣꯟꯗꯨ ꯃꯊꯟꯇ ꯄꯪꯁꯥꯎꯗ ꯁꯥꯎꯏ ꯖꯦꯀꯣꯕꯒꯤ ꯈꯣꯟꯖꯦꯜ ꯇꯥꯔꯒ ꯍꯦꯟꯅ ꯑꯁꯥꯎꯕꯤ ꯑꯣꯏꯔꯦ ꯇꯣꯟꯅ ꯅꯪ ꯍꯌꯦꯡꯋꯥꯏ ꯂꯩꯃꯤꯟꯅꯔꯀꯥꯟꯗ ꯈꯪꯅꯤ ꯑꯩꯅ ꯑꯣꯠꯄꯗꯤ ꯌꯦꯡꯉꯣ